ꯐꯠꯇꯒꯤ ꯈꯨꯗꯩ ꯄꯤꯔꯒ ꯌꯣꯟꯊꯣꯛꯍꯟꯕ ꯂꯥꯛꯏꯕꯅꯤ꯫ ꯌꯣꯟꯊꯣꯛꯈ꯭ꯔꯕ ꯃꯇꯨꯡꯗ ꯐꯀꯤꯔꯅ ꯀꯔꯤ ꯌꯥꯎꯕ꯭ꯔꯣ ꯍꯪꯕ ꯃꯇꯝꯗ, ꯈꯥꯡꯕ ꯉꯝꯗꯦ ꯄꯤꯅꯤꯡꯕꯅ, ꯈꯥꯡꯕ ꯉꯝꯗꯦ ꯍꯖꯔꯠ ꯑꯂꯤꯗ ꯄꯤꯊꯣꯛꯅꯤꯡꯕꯅ, ꯑꯜꯂꯥꯍꯒꯤ ꯏꯁ꯭ꯀ, ꯑꯜꯂꯥꯍꯒꯤ ꯃꯨꯍꯕꯠꯇ ꯗꯤꯔꯍꯝ 6ꯀꯤ 6ꯃꯛ ꯂꯣꯏꯅꯃꯛ ꯐꯀꯤꯔ ꯑꯗꯨꯗ ꯄꯤꯊꯣꯛꯈ꯭ꯔꯦ꯫ ꯐꯀꯤꯔ ꯑꯗꯨꯗ ꯄꯤꯊꯣꯛꯈ꯭ꯔꯦ, ꯗꯤꯔꯍꯝ 6ꯃꯛ ꯄꯤꯊꯣꯛꯈ꯭ꯔꯦ꯫ ꯍꯖꯔꯠ ꯑꯂꯤ ꯀꯔꯤ ꯑꯃꯠꯇ ꯃꯉꯣꯟꯗ ꯂꯩꯇ꯭ꯔꯦ, ꯂꯣꯏꯅꯃꯛ ꯄꯤꯊꯣꯛꯈ꯭ꯔꯦ꯫ ꯐꯤꯀꯔꯗꯤ ꯇꯧꯏ, ꯌꯥ ꯑꯜꯂꯥꯍ, ꯅꯪꯕꯨ ꯅꯨꯡꯁꯤꯕꯒꯤꯗꯃꯛꯇ ꯐꯀꯤꯔꯗ ꯈꯨꯗꯩꯒꯤ ꯑꯁꯤꯠꯄ ꯃꯃꯜ ꯂꯣꯏꯅꯃꯛ ꯄꯤꯊꯣꯛꯈ꯭ꯔꯦ꯫ ꯍꯧꯖꯤꯛ ꯑꯩꯒꯤ ꯅꯨꯄꯤ ꯐꯥꯇꯤꯃꯥ ꯔꯗꯤꯌꯜꯂꯥꯍꯨ ꯇꯥꯂꯥ ꯑꯟꯍꯥ ꯌꯨꯝꯗ ꯉꯥꯏꯔꯝꯒꯅꯤ꯫ ꯑꯂꯤꯅ ꯆꯥꯅ ꯊꯛꯅꯕ ꯂꯩꯔꯛꯀꯅꯤ ꯍꯥꯏꯅ ꯑꯩ ꯐꯥꯇꯤꯃꯥꯒꯤ ꯃꯅꯥꯛꯇ ꯀꯔꯤ ꯄꯨꯔꯒ ꯆꯠꯀꯗꯒꯦ, ꯌꯥ ꯑꯜꯂꯥꯍ? ꯁꯤꯒꯤ ꯇꯥꯟꯐꯝꯁꯤꯗꯗꯤ ꯑꯜꯂꯥꯍ ꯅꯪꯅ ꯑꯩꯒꯤ ꯃꯇꯦꯡ ꯄꯥꯡꯕꯤꯕ ꯅꯠꯇꯅ ꯎꯄꯥꯏ ꯂꯩꯇ꯭ꯔꯦꯅ ꯑꯁꯨꯃꯥꯏꯅ ꯅꯤꯡꯉꯛꯄ ꯑꯃꯁꯨꯡ ꯃꯆꯤꯟꯗꯒꯤ ꯗꯨꯋꯥ ꯍꯥꯏꯔꯛꯄ ꯃꯇꯝ ꯑꯁꯤꯁꯤꯗ, ꯑꯜꯂꯥꯍ ꯀꯌꯥ ꯑꯃ ꯑꯃꯜ ꯑꯁꯤꯕꯨ ꯅꯨꯡꯁꯤꯈ꯭ꯔꯕꯅꯣ? ꯑꯜꯂꯥꯍꯅ ꯀꯌꯥ ꯑꯃ ꯑꯃꯜ ꯑꯁꯤꯕꯨ, ꯊꯕꯛ ꯑꯁꯤꯕꯨ ꯅꯨꯡꯁꯤꯈ꯭ꯔꯕꯅꯣ ꯍꯥꯏꯕꯗ, ꯑꯦ ꯖꯤꯕ꯭ꯔꯤꯜ, ꯅꯪ ꯆꯠꯂꯨ, ꯑꯦ ꯖꯤꯕ꯭ꯔꯤꯜ, ꯅꯪ ꯆꯠꯂꯨ, ꯐꯥꯇꯤꯃꯥꯅ ꯃꯌꯨꯝꯗ ꯆꯥꯅ ꯊꯛꯅꯅꯕ ꯄꯨꯔꯛꯀꯅꯦꯅ ꯉꯥꯏꯔꯤ꯫ ꯁꯣꯝꯗꯅ ꯑꯩꯒꯤ ꯑꯂꯤꯅ ꯈꯨꯗꯩꯒꯤ ꯃꯃꯜ ꯑꯁꯤꯠꯄꯗꯣ ꯑꯜꯂꯥꯍꯒꯤ ꯂꯝꯕꯤꯗ ꯂꯣꯏꯅꯃꯛ ꯄꯤꯊꯣꯛꯈ꯭ꯔꯦ꯫ ꯑꯩꯒꯤ ꯑꯂꯤꯅ ꯑꯩꯉꯣꯟꯗ ꯇꯋꯛꯀꯨꯜ ꯇꯧꯔꯤ꯫ ꯑꯩꯒꯤ ꯑꯂꯤꯅ ꯑꯩꯉꯣꯟꯗ ꯌꯀꯤꯟ ꯇꯧꯔꯤ꯫ ꯁꯣꯏꯗꯅ ꯑꯩꯒꯤ ꯏꯃꯨꯡꯗ ꯂꯩꯔꯤꯕ ꯅꯨꯄꯤ ꯑꯉꯥꯡ ꯄꯨꯝꯅꯃꯛ ꯑꯜꯂꯥꯍꯅ ꯂꯥꯝꯍꯜꯂꯣꯏ, ꯑꯜꯂꯥꯍꯅ ꯂꯥꯝꯍꯜꯂꯣꯏꯅ ꯈꯜꯂꯤ꯫ ꯑꯗꯨꯅ ꯖꯤꯕ꯭ꯔꯤꯜ, ꯅꯪ ꯆꯠꯂꯣ, ꯎꯠꯇꯨ ꯄꯨꯈꯣ, ꯄꯨꯔꯒ ꯃꯉꯣꯟꯗ ꯌꯣꯟꯁꯤꯜꯂꯣꯅ ꯖꯤꯕ꯭ꯔꯤꯜ ꯑꯂꯩꯍꯤ ꯁꯂꯥꯇꯨ ꯋꯁꯁꯂꯥꯝꯅ ꯃꯤꯒꯤ ꯁꯀꯜꯗ ꯑꯣꯜꯂꯒ ꯎꯠ ꯑꯃ ꯆꯤꯡꯉꯒ ꯄꯨꯔꯛꯏ꯫ ꯍꯖꯔꯠ ꯑꯂꯤꯗ, "ꯑꯂꯤ, ꯎꯠ ꯑꯁꯤ ꯂꯧꯔꯣ, ꯑꯩ ꯌꯣꯜꯂꯒꯦ꯫" ꯑꯂꯤꯅ ꯍꯥꯏ, "ꯄꯩꯁꯥ ꯂꯩꯇꯦ, ꯑꯩꯉꯣꯟꯗ ꯄꯩꯁꯥ ꯌꯥꯎꯗꯦ꯫" "ꯑꯂꯤ, ꯃꯗꯨꯒꯤ ꯐꯤꯀꯔ ꯇꯧꯔꯨꯅꯨ, ꯑꯩ ꯁꯣꯠꯍꯟꯒꯦ, ꯑꯩ ꯁꯣꯠꯍꯟꯒꯦ꯫" "ꯑꯠꯁꯥ, ꯁꯣꯠꯍꯟꯒꯦ ꯍꯥꯏꯔꯕꯗꯤ ꯁꯣꯠꯂꯝꯃꯣ, ꯑꯩ ꯂꯧꯔꯒꯦ꯫ ꯃꯃꯜ ꯀꯌꯥꯅꯣ?" "ꯗꯤꯔꯍꯝ 100ꯅꯤ꯫" 100ꯗ ꯂꯧꯍꯧꯔꯦ꯫ ꯑꯗꯨꯒ ꯎꯠꯀꯤ ꯈꯨꯔꯁꯤꯗꯨ ꯄꯥꯏꯔꯒ ꯆꯤꯡꯉꯒ ꯃꯌꯨꯝꯂꯣꯝꯗ ꯂꯥꯛꯏ꯫ ꯈꯔ ꯆꯠꯂꯕ ꯃꯇꯨꯡꯗ ꯑꯃꯨꯛꯀ ꯋꯥꯡ ꯆꯥꯎꯔꯕ ꯅꯨꯄꯥ ꯑꯃꯃꯨꯛꯀ ꯂꯥꯛꯏ꯫ ꯃꯍꯥꯛꯅ ꯑꯂꯤꯗ ꯑꯣꯟꯁꯤꯜꯂꯤ, "ꯑꯂꯤ, ꯅꯪꯒꯤ ꯎꯠꯁꯤ ꯌꯣꯟꯒꯗ꯭ꯔꯥ?" "ꯌꯣꯟꯒꯅꯤ꯫" "ꯀꯌꯥ ꯂꯧꯅꯤ?" "ꯗꯤꯔꯍꯝ 160 ꯂꯧꯅꯤ" ꯍꯥꯏꯌꯦ꯫ ꯗꯤꯔꯍꯝ 160ꯗꯨ ꯄꯤꯔꯦ꯫ ꯄꯤꯔꯒ ꯎꯟꯠ ꯑꯃꯗꯨꯅ ꯄꯨꯈ꯭ꯔꯦ, ꯗꯤꯔꯍꯝ 160ꯗꯨ ꯃꯗꯨꯒꯤꯗꯨ ꯄꯨꯔꯒ ꯂꯥꯛꯄ ꯃꯇꯝꯗ ꯉꯁꯥꯏꯒꯤ ꯖꯤꯕ꯭ꯔꯤꯜ ꯏꯟꯁꯥꯟꯒꯤ ꯁꯛꯇꯝ ꯑꯣꯜꯂꯒ ꯂꯩ, ꯃꯥ ꯑꯃꯨꯛ ꯊꯦꯡꯅꯔꯦ꯫ ꯑꯗꯨꯗ ꯍꯪꯉꯤ, "ꯑꯂꯤ, ꯀꯗꯥꯏꯗ ꯎꯟꯠꯇꯤ?" "ꯌꯣꯟꯊꯣꯛꯑꯝꯃꯦ꯫" "ꯑꯗꯨꯗꯤ ꯑꯩꯒꯤ ꯄꯩꯁꯥ ꯄꯤꯔꯣꯗꯅ꯫" ꯗꯤꯔꯍꯝ 100 ꯄꯤꯔꯝꯃꯦ꯫ ꯗꯤꯔꯍꯝ 100ꯗꯨ ꯄꯤꯔꯝꯃꯦ꯫ ꯍꯧꯖꯤꯛ ꯀꯌꯥ ꯂꯦꯝꯃꯤ? ꯗꯤꯔꯍꯝ 60 ꯂꯦꯝꯃꯤ꯫ ꯗꯤꯔꯍꯝ 60ꯗꯨ ꯄꯨꯔꯒ ꯃꯌꯨꯝꯗ ꯂꯥꯛꯑꯦ꯫ ꯂꯥꯛꯑꯒ, "ꯊꯣꯡ ꯍꯥꯡꯉꯨ, ꯐꯥꯇꯤꯃꯥ, ꯊꯣꯡ ꯍꯥꯡꯉꯨ꯫" ꯐꯥꯇꯤꯃꯥꯅ ꯊꯣꯡ ꯍꯥꯡꯉꯤ꯫ ꯑꯗꯨꯗ ꯐꯥꯇꯤꯃꯥꯒꯤ ꯃꯥꯡꯗ ꯗꯤꯔꯍꯝ 60ꯗꯨ ꯊꯝꯕ ꯃꯇꯝꯗ ꯐꯥꯇꯤꯃꯥ ꯑꯉꯛꯄ ꯑꯃ ꯑꯣꯏꯈꯤ꯫ ꯑꯉꯛꯄ ꯑꯃ ꯑꯣꯏꯈꯤ꯫ "ꯗꯤꯔꯍꯝ 60ꯁꯤ ꯅꯪꯅ ꯀꯗꯥꯏꯗꯒꯤ ꯄꯨꯔꯛꯄꯅꯣ, ꯀꯔꯝ ꯇꯧꯕꯅꯣ?" ꯑꯁꯨꯝꯅ ꯍꯪꯅꯔꯤꯉꯩ ꯆꯩꯔꯨꯡꯁꯤꯗ ꯃꯨꯍꯝꯃꯗꯨ ꯔꯁꯨꯂꯨꯜꯂꯥꯍ ꯁꯜꯂꯜꯂꯥꯍꯨ ꯑꯂꯩꯍꯤ ꯋꯁꯜꯂꯝ ꯂꯥꯛꯑꯦ꯫ ꯃꯆꯥ ꯏꯕꯦꯝꯃ ꯐꯥꯇꯤꯃꯥꯒꯤ ꯌꯨꯝꯗ꯫ "ꯏꯕꯦꯝꯃ ꯐꯥꯇꯤꯃꯥ, ꯑꯂꯤꯒ ꯉꯥꯡꯅꯔꯤꯗꯨꯕꯨ ꯀꯔꯤꯅꯣ?" "ꯑꯕ꯭ꯕꯥꯖꯥꯟ, ꯋꯥꯐꯝꯁꯤꯅꯤ꯫" "ꯐꯔꯦ, ꯃꯗꯨꯒꯤꯗꯨ ꯍꯧꯕꯗꯒꯤ ꯂꯣꯏ ꯐꯥꯎꯕ ꯃꯨꯍꯝꯃꯗ ꯑꯩ ꯍꯥꯏꯒꯦ, ꯅꯄꯥ ꯑꯩ ꯍꯥꯏꯖꯒꯦ, ꯃꯨꯟꯅ ꯇꯥꯎ꯫ ꯑꯂꯤꯒꯤ ꯅꯤꯌꯠ ꯆꯨꯝꯕꯒꯤ ꯃꯔꯝꯗꯒꯤ, ꯑꯂꯤꯅ ꯑꯜꯂꯥꯍꯕꯨ ꯅꯨꯡꯁꯤꯕꯒꯤ ꯃꯔꯝꯗꯒꯤ, ꯏꯁꯂꯥꯝꯕꯨ ꯅꯨꯡꯁꯤꯕꯒꯤ ꯃꯔꯝꯗꯒꯤ, ꯑꯗꯨꯒꯨꯝꯕ ꯐꯀꯤꯔ ꯑꯗꯨꯗ ꯈꯨꯗꯩꯒꯤ ꯑꯁꯤꯠꯄ ꯃꯃꯜ ꯑꯗꯣ ꯂꯣꯏꯅꯃꯛ ꯄꯤꯊꯣꯛꯈꯤꯕ ꯑꯗꯨꯒꯤꯗꯨ ꯑꯜꯂꯥꯍꯅ ꯎꯔꯤ꯫ ꯑꯂꯤꯒꯤ ꯀꯜꯕ, ꯑꯂꯤꯒꯤ ꯊꯃꯣꯏ ꯑꯜꯂꯥꯍꯅ ꯎꯔꯒ ꯃꯍꯥꯛꯅ ꯑꯃꯨꯛ ꯏꯟꯇꯤꯖꯥꯝ ꯑꯃ ꯇꯧꯏ꯫ ꯃꯤ ꯑꯃ ꯎꯟꯠ ꯄꯨꯍꯜꯂꯛꯏꯕꯗꯣ ꯃꯗꯨ ꯃꯤ ꯅꯠꯇꯦ꯫ ꯑꯂꯤ ꯇꯥꯎ, ꯐꯥꯇꯤꯃꯥ ꯇꯥꯎ, ꯃꯤ ꯅꯠꯇꯦ꯫ ꯀꯅꯥꯅꯣ? ꯐꯔꯤꯁꯇꯥꯅꯤ꯫ ꯀꯅꯥ ꯐꯔꯤꯁꯇꯥ? ꯖꯤꯕ꯭ꯔꯤꯜ ꯑꯂꯩꯍꯤ ꯁꯂꯥꯇꯨ ꯋꯁꯁꯂꯥꯝꯅꯤ꯫ ꯑꯗꯨꯅ ꯎꯟꯠ ꯂꯩꯈꯤꯕ ꯃꯤꯗꯣ ꯑꯗꯨꯅ ꯀꯅꯥꯅꯣ? ꯃꯤ ꯅꯠꯇꯦ, ꯍꯖꯔꯠ ꯃꯤꯀꯥꯏꯜ ꯑꯂꯩꯍꯤ ꯁꯂꯥꯇꯨ ꯋꯁꯁꯂꯥꯝꯅꯤ꯫ ꯑꯗꯨꯅ ꯎꯟꯠ ꯑꯗꯨꯅ ꯀꯔꯝꯕ ꯎꯟꯠꯅꯣ? ꯑꯂꯤ ꯇꯥꯎ, ꯐꯥꯇꯤꯃꯥ ꯇꯥꯎ, ꯔꯣꯖꯦ ꯀꯌꯥꯃꯠꯀꯤ ꯅꯨꯃꯤꯠꯇ ꯅꯪꯅ ꯇꯣꯡꯒꯗꯧꯔꯤꯕ ꯎꯟꯠ ꯑꯗꯨꯅꯤ ꯉꯁꯤ ꯂꯩꯊꯣꯛ ꯂꯩꯁꯤꯟ ꯇꯧꯔꯤꯕ ꯎꯟꯠ ꯑꯗꯣ꯫ ꯐꯥꯇꯤꯃꯥꯅ ꯗꯤꯔꯍꯝ 60 ꯐꯪꯉꯤ꯫ ꯑꯗꯨꯅ ꯗꯤꯔꯍꯝ ꯑꯃꯗ 10, ꯗꯤꯔꯍꯝ ꯑꯃꯗ 10, 10 ꯇꯔꯨꯛꯇꯤ ꯀꯌꯥ ꯇꯥꯔꯦ? 10 ꯇꯔꯨꯛ 60꯫ ꯑꯗꯨꯅ من جاء بالحسنة فله عشر أمثالها꯫ ꯀꯨꯔꯥꯟ ꯀꯔꯤꯝꯒꯤ ꯃꯅꯨꯡꯗ ꯍꯥꯏꯗꯣꯛꯄꯤꯔꯦ, ꯀꯅꯥꯒꯨꯝꯕ ꯅꯦꯀꯤ ꯑꯃ ꯇꯧꯕ ꯃꯇꯝꯗ ꯃꯗꯨꯒꯤ ꯃꯍꯨꯠꯇ ꯅꯦꯀꯤ 10 ꯄꯤꯒꯅꯤ ꯍꯥꯏꯕꯁꯤ ꯀꯨꯔꯥꯟꯅ ꯗꯂꯤꯜꯅꯤ꯫ ꯏꯄꯥ ꯏꯄꯨ ꯏꯃꯥ ꯏꯟꯗꯣꯜ, ꯖꯤꯇꯦꯟꯗ꯭ꯔ ꯄꯔꯗꯥꯒꯤ ꯃꯅꯨꯡꯗ ꯂꯩꯔꯤꯕ ꯂꯣꯏꯅꯃꯛ ꯇꯥꯕꯤꯌꯨ꯫ ꯏꯕꯥꯗꯠ ꯈꯥꯅꯥ ꯃꯁꯖꯤꯗꯅꯤ ꯍꯥꯏꯔꯤꯕ ꯏꯕꯥꯗꯠ ꯈꯥꯅꯥ ꯃꯁꯖꯤꯗ ꯑꯁꯤꯁꯤꯗ ꯑꯂꯤꯒꯤ ꯋꯥꯀꯤꯌꯥ ꯑꯁꯤꯗꯒꯤ ꯑꯩꯈꯣꯏ ꯄꯨꯝꯅꯃꯛꯀꯤ ꯄꯨꯛꯅꯤꯡ ꯆꯤꯡꯁꯤꯜꯂꯒ ꯑꯥꯗ ꯉꯁꯤꯃꯛ ꯂꯥꯛꯄꯤꯔꯤꯕ ꯍꯖꯔꯥꯠꯁꯤꯡꯅ ꯃꯁꯖꯤꯗꯇ ꯌꯥꯝꯅ ꯍꯦꯟꯅ ꯄꯤꯅꯤꯡꯕ, ꯈꯨꯗꯣꯡ ꯆꯥꯗꯕ ꯂꯩꯕ ꯇꯥꯔꯕꯁꯨ ꯅꯨꯃꯤꯠ ꯊꯥ ꯍꯨꯏꯅ ꯆꯥꯕ ꯅꯠꯇꯦ꯫ ꯑꯗꯨꯃꯛ ꯃꯤꯡꯒ ꯀꯣꯟꯅꯅ ꯑꯩ ꯑꯗꯨꯒꯤ ꯃꯇꯝ ꯑꯗꯨꯗ ꯂꯨꯄꯥ 10,000ꯇꯪ, ꯑꯗꯨꯒꯤ ꯃꯇꯝ ꯑꯗꯨꯗ ꯂꯨꯄꯥ 5,000ꯇꯪ ꯑꯩ ꯄꯤꯖꯒꯦꯅ ꯍꯥꯏꯕꯤꯔꯝꯃꯨ, ꯏꯍꯜꯂꯝꯃꯨ, ꯏꯟꯁꯥ ꯑꯜꯂꯥꯍ꯫ ꯑꯜꯂꯥꯍꯅ ꯄꯤꯕ ꯉꯝꯕꯒꯤ ꯖꯔꯤꯌꯥ ꯁꯤꯟꯒꯅꯤ꯫ ꯍꯖꯔꯠ ꯑꯂꯤꯅ ꯅꯤꯡꯁꯤꯡꯈ꯭ꯔꯒ ꯑꯩꯈꯣꯏ ꯅꯈꯣꯏꯗꯗꯤ ꯀꯔꯤꯒꯤꯗꯃꯛꯇ ꯑꯜꯂꯥꯍꯅ ꯁꯤꯟꯗꯧꯕꯒꯦ, ꯏꯄꯥ ꯏꯄꯨ ꯏꯆꯤꯜ ꯏꯅꯥꯎꯁꯤꯡ? ꯑꯗꯨꯅ ꯂꯥꯛꯄꯤꯔꯤꯕ ꯈꯨꯗꯤꯡꯃꯛꯅ ꯌꯥꯝꯕ ꯌꯥꯝꯗꯕ ꯑꯜꯂꯥꯍꯒꯤ ꯂꯝꯕꯤꯗ ꯄꯤꯕ ꯋꯥꯀꯤꯌꯥ ꯑꯁꯤꯗꯒꯤ ꯑꯩꯈꯣꯏ ꯈꯨꯗꯤꯡꯃꯛꯅ ꯌꯥꯝꯅ ꯄꯤꯔꯦ, ꯌꯥꯝꯅ ꯐꯪꯕꯒꯤ, ꯄꯤꯛꯅ ꯄꯤꯔꯦ, ꯄꯤꯛꯅ ꯐꯪꯕꯒꯤ ꯂꯣꯏꯅꯃꯛ ꯈꯪꯉꯦ꯫ ꯌꯦꯡꯕꯤꯌꯨ ꯏꯄꯥ ꯏꯄꯨ ꯏꯆꯤꯜ ꯏꯅꯥꯎꯁꯤꯡ, ꯍꯔ ꯂꯥꯏꯟꯒꯤ ꯗꯤꯕꯂꯞ ꯋꯥꯡꯈ꯭ꯔꯕꯅꯤ, ꯂꯦꯀꯤꯟ ꯃꯁꯥꯖꯤꯗ ꯃꯗꯥꯔꯤꯁꯀꯤ ꯗꯤꯕꯂꯞꯇꯤ ꯅꯦꯝꯅꯒ ꯂꯩꯍꯧꯔꯕꯅꯤ꯫ ꯑꯗꯨꯅ ꯔꯣꯖ ꯀꯌꯥꯃꯠꯀꯤ ꯅꯨꯃꯤꯠꯇ ꯁꯖꯗꯥꯒꯤ ꯃꯐꯝ ꯒꯋꯥ ꯑꯣꯏꯍꯟꯁꯤ, ꯑꯗꯨꯒ ꯃꯁꯖꯤꯗꯀꯤ ꯁꯨꯇꯨꯟ ꯈꯨꯗꯤꯡꯃꯛ ꯒꯋꯥ ꯑꯣꯏꯍꯟꯁꯤ, ꯃꯁꯖꯤꯗꯀꯤ ꯆꯦꯛ ꯈꯨꯗꯤꯡꯃꯛ ꯑꯜꯂꯥꯍꯒꯤ ꯗꯔꯕꯥꯔꯗ ꯂꯥꯛꯑꯒ ꯂꯦꯞꯍꯜꯂꯒ, ꯌꯥ ꯑꯜꯂꯥꯍ, ꯐꯂꯥꯅ, ꯐꯂꯥꯅ ꯑꯕꯗꯨꯜꯂꯥꯅ ꯃꯁꯖꯤꯗꯁꯤꯗ ꯂꯨꯄꯥ 10,000 ꯍꯥꯞꯈꯤ, ꯑꯗꯨꯗꯒꯤ ꯆꯦꯛ ꯂꯩ, ꯆꯦꯛ ꯑꯗꯨ ꯍꯥꯖꯤꯔ ꯇꯧꯒꯅꯤ꯫ ꯑꯜꯂꯥꯍ ꯃꯥꯅ ꯄꯤꯈꯤꯕꯅꯤ꯫ ꯆꯦꯛ ꯑꯗꯨꯒꯤ ꯋꯥꯐꯝꯗꯨ ꯇꯥꯕ ꯃꯇꯝꯗ ꯑꯜꯂꯥꯍ ꯄꯥꯛꯅ ꯃꯥꯒꯤ ꯐꯔꯤꯁꯇꯥꯗ ꯍꯨꯀꯨꯝ ꯇꯧꯒꯅꯤ, "ꯑꯩ ꯐꯔꯤꯁꯇꯥ, ꯁꯤꯒꯤ ꯑꯕꯗꯨꯜ ꯔꯍꯃꯥꯟꯁꯤ ꯄꯨꯈ꯭ꯔꯣ, ꯃꯍꯥꯛꯅ ꯂꯨꯄꯥ 10,000 ꯑꯩꯒꯤ ꯌꯨꯝꯗ, ꯑꯩꯒꯤ ꯃꯁꯖꯤꯗꯇ ꯃꯥꯅ ꯄꯤꯊꯣꯛꯏ, ꯑꯗꯨꯒꯤ ꯆꯦꯛ ꯂꯩ, ꯆꯦꯛ ꯑꯗꯨꯅ ꯒꯋꯥ ꯄꯤꯔꯦ, ꯄꯨꯈ꯭ꯔꯣ ꯍꯥꯏꯕ ꯃꯇꯝꯗ ꯍꯤꯁꯥꯕ ꯀꯤꯇꯥꯕ ꯇꯧꯗꯕꯤꯗ ꯄꯨꯍꯟꯒꯗꯧꯔꯤ, ꯏꯄꯥ ꯏꯄꯨ ꯏꯆꯤꯜ ꯏꯅꯥꯎꯁꯤꯡ꯫ ꯑꯗꯨꯅ ꯉꯁꯤꯒꯤ ꯊꯧꯔꯥꯡꯁꯤ ꯑꯩꯈꯣꯏꯅ ꯇꯧꯔꯤꯕ ꯄꯨꯝꯅꯃꯛꯁꯤ ꯀꯔꯤꯒꯤꯅꯣ? ꯅꯨꯃꯤꯠ ꯑꯗꯨꯒꯤ ꯑꯐꯕ, ꯅꯨꯃꯤꯠ ꯑꯗꯨꯒꯤ ꯃꯥꯏ ꯄꯥꯛꯄ ꯉꯝꯅꯅꯕꯒꯤꯗꯃꯛꯇ ꯊꯧꯔꯥꯡ ꯅꯠꯇꯕ꯭ꯔꯥ? ꯔꯣꯖꯦ ꯀꯌꯥꯃꯠꯀꯤ ꯅꯨꯃꯤꯠꯇ ꯊꯧꯔꯥꯡ, ꯔꯣꯖꯦ ꯀꯌꯥꯃꯠꯀꯤ ꯅꯨꯃꯤꯠꯇ ꯃꯥꯏ ꯄꯥꯛꯃꯤꯟꯅꯁꯤ, ꯔꯣꯖꯦ ꯀꯌꯥ ꯍꯦꯛꯇ ꯂꯩꯍꯜꯂꯣꯏꯁꯤ ꯍꯥꯏꯕ ꯇꯥꯔꯕꯗꯤ, ꯉꯁꯤ ꯑꯩꯈꯣꯏꯗ ꯄꯤꯔꯤꯕ ꯋꯥꯛꯇ, ꯑꯩꯈꯣꯏꯗ ꯄꯤꯔꯤꯕ ꯃꯇꯝꯁꯤ ꯃꯃꯜ ꯂꯩꯕ ꯃꯇꯝꯅꯤ, ꯃꯥꯜꯁꯨ ꯃꯃꯜ ꯂꯩꯕ ꯃꯇꯝꯅꯤ꯫ ꯔꯣꯖꯦ ꯀꯌꯥꯃꯠꯀꯤ ꯅꯨꯃꯤꯠꯇ ꯋꯥꯍꯪ ꯃꯉꯥ ꯍꯪꯒꯅꯤ, ꯈꯣꯡꯐꯝ ꯂꯦꯡꯍꯜꯂꯣꯏ꯫ ꯋꯥꯍꯪ ꯃꯉꯥꯗꯨꯒꯤ ꯃꯅꯨꯡꯗ ꯃꯥꯜꯁꯤꯁꯨ ꯑꯃꯅꯤ꯫ ꯃꯥꯜ ꯅꯪ ꯀꯗꯥꯏꯗꯒꯤ ꯇꯥꯟꯖꯜꯂꯛꯏ? ꯃꯥꯜ ꯇꯥꯟꯖꯜꯂꯤꯕ ꯑꯗꯨꯕꯨ ꯅꯪ ꯀꯗꯥꯏꯗ ꯈꯔꯆ ꯇꯧꯈꯤ? ꯑꯁꯤꯒꯤ ꯋꯥꯍꯪꯁꯤ ꯋꯥꯍꯪ ꯃꯉꯥꯒꯤ ꯃꯅꯨꯡꯗ ꯑꯃꯅꯤ꯫ ꯑꯗꯨꯅ ꯑꯜꯂꯥꯍꯅ ꯍꯪꯉꯛꯄꯗꯨꯗ, "ꯌꯥ ꯑꯜꯂꯥꯍ, ꯅꯪꯅ ꯑꯩꯉꯣꯟꯗ ꯄꯤꯔꯛꯄ ꯃꯥꯜ, ꯍꯂꯥꯜꯗ ꯑꯩꯅ ꯇꯥꯟꯖꯕ ꯃꯥꯜꯗꯣ ꯑꯩꯅ ꯀꯗꯥꯏꯗ ꯈꯔꯆ ꯇꯧꯈꯤꯕꯒꯦ?" ꯍꯥꯏꯕ ꯃꯇꯝꯗ, "ꯃꯁꯖꯤꯗꯇ ꯄꯤꯈꯤ, ꯌꯥ ꯑꯜꯂꯥꯍ, ꯃꯁꯖꯤꯗꯇ ꯈꯔꯆ ꯇꯧꯔꯦ, ꯌꯥ ꯑꯜꯂꯥꯍ, ꯃꯗꯔꯁꯥꯗ ꯈꯔꯆ ꯇꯧꯔꯦ, ꯌꯥ ꯑꯜꯂꯥꯍ, ꯃꯤꯌꯥꯝꯒꯤ ꯀꯥꯟꯅꯅꯕꯒꯤꯗꯃꯛꯇ ꯒꯨꯍꯥ ꯇꯧꯕꯗ ꯈꯔꯆ ꯇꯧꯔꯦ, ꯌꯥ ꯑꯜꯂꯥꯍ, ꯃꯤꯌꯥꯝꯒꯤ ꯂꯝꯕꯤ ꯊꯣꯡꯒꯤꯗꯃꯛꯇ, ꯃꯨꯁꯥꯐꯤꯔ ꯈꯥꯅꯥꯒꯤꯗꯃꯛꯇ ꯑꯩ ꯈꯔꯆ ꯇꯧꯔꯝꯃꯦ꯫" ꯈꯨꯗꯥꯒꯤ ꯀꯁꯝ, ꯑꯗꯨꯒꯤ ꯋꯥꯐꯝꯗꯨ ꯎꯕ ꯃꯇꯝꯗ ꯑꯜꯂꯥꯍ ꯇꯕꯥꯔꯛ ꯇꯥꯂꯥ ꯃꯄꯨ ꯃꯍꯥꯛꯅ, "ꯆꯠꯂꯣ, ꯅꯪꯒꯤ ꯅꯊꯛꯇ ꯍꯤꯁꯥꯕ ꯇꯧꯔꯣꯏ, ꯆꯠꯂꯣ, ꯖꯟꯅꯠꯀꯤ ꯃꯅꯨꯡꯗ, ꯖꯟꯅꯠꯀꯤ ꯃꯅꯨꯡꯗ ꯆꯪꯍꯟꯕꯤꯌꯦ꯫" ꯑꯗꯨꯒꯤ ꯒ꯭ꯔꯨꯞ ꯑꯗꯨꯗ ꯑꯩꯈꯣꯏ ꯈꯨꯗꯤꯡꯃꯛ ꯆꯟꯁꯤ ꯑꯃꯁꯨꯡ ꯆꯟꯅꯤꯡꯕꯒꯤ ꯑꯄꯥꯝꯕ ꯂꯣꯏꯅꯃꯛꯇ ꯂꯩꯔꯤꯕꯅꯤ꯫ ꯑꯗꯨꯒ ꯁꯣꯝꯗꯒꯤ ꯑꯩꯈꯣꯏꯒꯤ ꯁꯦꯜꯒꯤ ꯀꯂꯦꯛꯁꯟ ꯇꯧꯕ ꯑꯗꯨꯒꯨꯝꯕ ꯃꯤꯑꯣꯏ ꯈꯨꯗꯤꯡꯃꯛꯁꯨ ꯃꯔꯛ ꯃꯔꯛꯁꯤꯗ ꯑꯗꯨꯝ ꯍꯟꯕ ꯐꯩ꯫ ꯃꯔꯝꯗꯤ ꯑꯜꯂꯥꯍ ꯋꯥꯂꯦ ꯂꯩꯇꯕ ꯅꯠꯇꯦ, ꯗꯤꯟ ꯋꯥꯂꯦ ꯂꯩꯇꯕ ꯅꯠꯇꯦ, ꯏꯃꯥꯟ ꯋꯥꯂꯦ ꯂꯩꯇꯕ ꯅꯠꯇꯦ, ꯑꯃꯜ ꯋꯥꯂꯦ ꯂꯩꯇꯕ ꯅꯠꯇꯦ, ꯌꯀꯤꯟ ꯋꯥꯂꯦ ꯂꯩꯇꯕ ꯅꯠꯇꯦ꯫ ꯄꯤꯅꯤꯡꯕꯅ ꯑꯩꯒꯤ ꯃꯥꯡꯗ ꯂꯩꯔꯤꯕ ꯄꯨꯝꯅꯃꯛꯁꯦ ꯃꯊꯃꯣꯏ ꯈꯣꯠꯂꯒ ꯈꯥꯡꯉꯝꯒꯅꯤ꯫ ꯑꯜꯂꯥꯍꯒꯤ ꯃꯁꯖꯤꯗꯁꯤꯗ ꯄꯤꯅꯤꯡꯕꯒꯤ, ꯑꯜꯂꯥꯍꯒꯤ ꯃꯁꯖꯤꯗꯁꯤꯗ ꯄꯤꯅꯤꯡꯕꯒꯤ ꯂꯣꯏꯅꯃꯛ ꯂꯩꯔꯤꯕ ꯉꯥꯛꯇꯅꯤ, ꯏꯟꯁꯥ ꯑꯜꯂꯥꯍ꯫ ꯄꯨꯝꯅꯃꯛꯀꯤ ꯊꯃꯣꯏ ꯑꯜꯂꯥꯍꯅ ꯎꯔꯤ꯫ ꯑꯗꯨꯒ ꯃꯁꯖꯤꯗ ꯑꯁꯤꯒꯤꯗꯃꯛꯇ ꯂꯥꯛꯄꯤꯔꯤꯕ ꯃꯦꯍꯃꯥꯟ ꯈꯨꯗꯤꯡꯃꯛ ꯑꯜꯂꯥꯍꯅ ꯄꯨꯟꯁꯤ ꯁꯥꯡꯅ ꯊꯝꯕꯤꯁꯅꯨ, ꯑꯋꯥ ꯑꯅꯥ ꯀꯥꯏꯊꯣꯛꯄꯤꯁꯅꯨ꯫ ꯇꯧꯔꯝꯕꯁꯤ ꯃꯁꯖꯤꯗꯁꯤꯒꯤꯗꯃꯛꯇ, ꯏꯟꯁꯥ ꯑꯜꯂꯥꯍ꯫ ꯃꯁꯖꯤꯗꯁꯤꯒꯤꯗꯃꯛꯇ ꯑꯩꯈꯣꯏ ꯇꯧꯔꯝꯕꯁꯤ, ꯉꯝꯕ ꯂꯦꯞꯄ ꯑꯩꯈꯣꯏ ꯇꯧꯔꯝꯕꯁꯤ, ꯏꯟꯁꯥ ꯑꯜꯂꯥꯍ꯫ ꯑꯜꯂꯥꯍꯅ ꯑꯩꯈꯣꯏ ꯈꯨꯗꯤꯡꯃꯛꯇ ꯑꯗꯨꯒꯤ ꯖꯖꯥ ꯄꯤꯒꯅꯤ, ꯑꯩꯈꯣꯏ ꯈꯨꯗꯤꯡꯃꯛꯇ ꯑꯗꯨꯒꯤ ꯃꯍꯩꯗꯣ ꯑꯩꯈꯣꯏꯗ ꯑꯜꯂꯥꯍꯅ ꯄꯤꯒꯅꯤ꯫ ꯑꯗꯨꯅ ꯏꯄꯥ ꯏꯄꯨ ꯏꯆꯤꯜ ꯏꯅꯥꯎꯁꯤꯡ, ꯍꯥꯏꯅꯤꯡꯕꯗꯤ ꯃꯌꯥꯝ ꯑꯃꯅꯤ, ꯑꯗꯨꯕꯨ ꯍꯧꯖꯤꯛ ꯆꯥꯛ ꯆꯥꯕꯒꯤ ꯃꯇꯝ ꯑꯃ ꯑꯣꯏꯔꯛꯄꯅꯤꯅ ꯉꯁꯥꯏ ꯃꯥꯡꯗ ꯑꯩꯅ ꯋꯥꯐꯝ ꯊꯝꯈꯤ꯫ ꯋꯥꯐꯝꯁꯤꯗ ꯇꯦꯟꯁꯤꯜꯂꯒ ꯂꯥꯛꯄꯤꯔꯤꯕ ꯍꯖꯔꯥꯠꯁꯤꯡꯅ ꯃꯁꯖꯤꯗꯁꯤꯒꯤꯗꯃꯛꯇ ꯍꯣꯔꯦꯟ ꯄꯤꯒꯦ ꯍꯥꯏꯔꯕꯁꯨ, ꯍꯌꯦꯡ ꯄꯤꯒꯦ ꯍꯥꯏꯔꯕꯁꯨ ꯍꯥꯏꯔꯝꯕꯗ ꯀꯔꯤꯃꯠꯇ ꯑꯀꯥꯏꯕ ꯂꯩꯇꯦ꯫ ꯑꯩꯁꯤ ꯇꯁꯀꯤꯜ ꯇꯧꯗꯕꯒꯤ ꯋꯥꯅꯤ, ꯏꯄꯥ ꯏꯄꯨ ꯏꯆꯤꯜ ꯏꯅꯥꯎꯁꯤꯡ꯫ ꯑꯩꯁꯦ ꯇꯁꯀꯤꯜ ꯇꯧꯖꯕꯒꯤ ꯋꯥꯅꯤ꯫ ꯏꯟꯁꯥꯜꯂꯥꯍ ꯃꯌꯥꯝ ꯄꯨꯝꯅꯃꯛ ꯃꯁꯖꯤꯗꯁꯤꯒꯤ ꯃꯇꯦꯡ ꯄꯥꯡꯕꯤꯅꯤ, ꯇꯨꯡꯒꯤ ꯑꯣꯏꯕꯗꯁꯨ ꯃꯇꯦꯡ ꯄꯥꯡꯃꯤꯟꯅꯁꯤ ꯍꯥꯏꯕꯁꯤꯗ ꯃꯌꯥꯝ ꯏꯟꯁꯥꯜꯂꯥꯍ ꯑꯝꯇꯪ ꯍꯥꯏꯁꯤꯔꯥ? ꯏꯟꯁꯥꯜꯂꯥꯍ꯫ ꯏꯟꯁꯥꯜꯂꯥꯍ꯫ ꯑꯍꯂꯦ ꯃꯍꯜꯂꯥ, ꯋꯥ ꯊꯥꯕꯤꯒꯅꯨ ꯏꯟꯁꯥꯜꯂꯥꯍ꯫ ꯑꯍꯂꯦ ꯃꯍꯜꯂꯥ, ꯃꯁꯖꯤꯗ ꯑꯜꯂꯥꯍꯒꯤꯅꯤ꯫ ꯑꯜꯂꯥꯍꯒꯤ ꯃꯁꯖꯤꯗꯁꯦ ꯃꯨꯀꯝꯃꯜ ꯄꯨꯔꯥ ꯁꯥꯕ ꯉꯝꯅꯕꯒꯤꯗꯃꯛꯇ ꯏꯝꯗꯥꯗ, ꯒꯩꯕꯤ ꯃꯗꯗ ꯑꯜꯂꯥꯍꯒꯤ ꯃꯥꯏꯀꯩꯗꯒꯤ ꯂꯥꯛꯀꯅꯤ꯫ ꯁꯣꯏꯗꯅ ꯁꯥꯒꯅꯤ, ꯃꯄꯨꯡ ꯐꯥꯍꯟꯒꯅꯤ꯫ ꯑꯍꯂꯦ ꯃꯍꯜꯂꯥꯅ ꯅꯤꯡꯉꯤꯕ ꯃꯛꯁꯗ ꯑꯜꯂꯥꯍꯅ ꯊꯨꯡꯍꯟꯒꯅꯤ꯫ ꯇꯋꯛꯀꯨꯜ ꯑꯜꯂꯥꯍꯗ ꯇꯧꯁꯤ, ꯌꯀꯤꯟ ꯑꯜꯂꯥꯍꯗ ꯇꯧꯁꯤ, ꯑꯜꯂꯥꯍꯗ ꯊꯥꯖꯁꯤ꯫ ꯌꯥ ꯑꯜꯂꯥꯍ, ꯁꯤ ꯐꯥꯎꯕꯗꯤ ꯑꯩꯈꯣꯏꯅ ꯇꯧꯕ ꯉꯝꯃꯦ, ꯃꯈꯥ ꯇꯥꯕꯁꯤ ꯑꯜꯂꯥꯍꯅ ꯇꯧꯕꯤꯌꯣꯅ ꯍꯥꯏꯖꯔꯦ ꯏꯟꯁꯥꯜꯂꯥꯍ꯫ ꯏꯟꯁꯥꯜꯂꯥꯍ꯫ ꯏꯟꯁꯥꯜꯂꯥꯍ, ꯑꯜꯂꯥꯍ ꯇꯕꯥꯔꯛ ꯇꯥꯂꯥ ꯃꯄꯨ ꯃꯍꯥꯛꯅ ꯄꯨꯝꯅꯃꯛꯀꯤ ꯃꯥꯡꯗ ꯋꯥꯍꯩ 2, 5, 10ꯇꯪ ꯊꯝꯕꯒꯤ ꯃꯧꯀꯥ ꯄꯤꯕꯤꯗꯨꯅ ꯊꯝꯈꯤꯕꯁꯤꯒꯤ ꯃꯅꯨꯡꯗ ꯑꯋꯥꯠꯄ ꯑꯜꯂꯥꯍꯅ ꯍꯥꯞꯆꯤꯟꯕꯤꯔꯒ, ꯑꯍꯦꯟꯕ ꯀꯛꯊꯠꯄꯤꯔꯒ, ꯑꯔꯥꯟꯕ ꯀꯣꯛꯄꯤꯔꯒ, ꯑꯩꯈꯣꯏ ꯈꯨꯗꯤꯡꯃꯛꯀꯤ ꯍꯛꯇ ꯑꯖꯔ ꯑꯖꯤꯝ ꯁꯋꯥꯕ ꯃꯄꯨꯡ ꯐꯥꯅ ꯄꯤꯅꯕꯤꯕ ꯑꯣꯏꯁꯅꯨ꯫ وما علينا إلا البلاغ المبين، وآخر دعوانا أن الحمد لله رب العالمين. ꯍꯥꯏꯕꯒꯨꯝꯅ ꯑꯩꯈꯣꯏ ꯃꯧꯂꯥꯅ ꯇꯥꯛꯄꯤꯔꯤꯕꯁꯤ ꯌꯥꯝꯅ ꯃꯇꯝ ꯆꯥꯔꯕ, ꯃꯐꯝ ꯆꯥꯕ ꯋꯥꯐꯝꯅꯤ꯫ ꯑꯗꯨꯅ ꯑꯩ ꯏꯍꯥꯟ ꯍꯥꯟꯕꯗ ꯑꯩ ꯂꯥꯏꯔꯕ ꯆꯤꯡꯈꯠꯅꯕ ꯃꯤ, ꯑꯩ ꯃꯁꯤꯗ ꯁꯤꯒꯨꯝꯕ ꯀꯔꯤ ꯂꯨꯄꯥ 200ꯗꯪ ꯑꯩ ꯊꯝꯖꯔꯦ꯫ ꯀꯅꯥ ꯀꯅꯥ ꯄꯤꯕꯤꯅꯤꯡꯕ ꯑꯝꯇ ꯍꯥꯏꯕꯤꯌꯨ꯫ ꯃꯤꯡ ꯑꯝꯇ ꯍꯥꯏꯕꯤꯌꯨ꯫ ꯄꯤꯍꯧꯗꯕꯁꯤꯡꯗꯣ ꯑꯉꯝꯕ ꯅꯨꯄꯥ ꯑꯃ ꯇꯧꯔꯁꯤ꯫ ꯑꯉꯝꯕ꯫ ꯄꯤꯔꯝꯕ ꯉꯥꯛꯇ ꯑꯣꯏꯔꯦ꯫ ꯐꯔꯦ, ꯑꯁꯤ ꯄꯤꯔꯝꯃꯁꯨ ꯐꯔꯦ, ꯑꯗꯨꯒ ꯇꯨꯡꯗ ꯄꯤꯅꯤꯡꯕ ꯂꯩꯔꯒꯁꯨ ꯍꯧꯖꯤꯛ ꯍꯥꯏꯈꯤꯕ ꯑꯗꯨꯃꯥꯏꯅ ꯃꯤꯡ ꯍꯥꯏꯕꯤꯔꯝꯕ ꯌꯥꯏ꯫ ꯑꯗꯨꯃꯥꯏꯅ ꯄꯤꯕꯤꯌꯨ꯫ ꯑꯗꯨ ꯗꯨꯋꯥ ꯇꯧꯍꯜꯂꯁꯤꯔꯣ? ꯀꯣꯟꯅ ꯄꯤꯅꯤꯡꯕꯁꯤꯡꯗꯣ ꯍꯥꯏꯐꯦꯠ ꯃꯤꯡ ꯄꯤꯅꯤꯡꯕ, ꯏꯍꯟꯅꯤꯡꯕꯁꯤꯡꯗꯣ ꯉꯥꯏꯍꯥꯛꯇꯪ, ꯃꯤꯅꯠ 1, 2ꯇꯪ ꯃꯗꯨ ꯃꯤꯡ ꯏꯍꯜꯂꯕ ꯃꯇꯨꯡꯗ ꯑꯩꯈꯣꯏ ꯗꯨꯋꯥ ꯇꯧꯔꯒ ꯂꯣꯏꯁꯤꯜꯂꯁꯤ꯫ ꯑꯗꯨ ꯃꯌꯥꯝ ꯃꯤꯡ ꯑꯝꯇ ꯏꯍꯟꯁꯤ ꯄꯤꯅꯤꯡꯕꯁꯤꯡꯗꯣ꯫